ꯃꯌꯥꯝꯕꯨ ꯈꯨꯔꯨꯝꯖꯔꯤ ꯉꯁꯤꯒꯤ ꯑꯐꯕ ꯑꯌꯨꯛꯁꯤꯗ ꯑꯩ ꯃꯌꯥꯝꯗ ꯌꯥꯝꯅ ꯍꯦꯜꯗꯤ ꯑꯣꯏꯕ ꯌꯥꯝꯅꯁꯨ ꯍꯥꯎꯕ ꯕ꯭ꯔꯦꯛꯐꯥꯁ ꯑꯃ ꯁꯥꯕ ꯎꯠꯆꯔꯛꯀꯦ ꯉꯁꯤꯒꯤ ꯕ꯭ꯔꯦꯛꯐꯥꯁꯁꯤ ꯑꯩꯈꯣꯏ ꯃꯩꯇꯩ ꯆꯦꯡꯅ ꯁꯥꯕ ꯄꯔꯥꯊꯥꯅꯤ ꯍꯥꯏꯔꯁꯨ ꯌꯥꯏ ꯆꯦꯡꯁꯤ ꯐꯖꯅ ꯄꯣꯞꯅꯕ ꯆꯥꯎꯔꯥꯛꯅ ꯄꯨꯡ 4ꯃꯨꯛꯀꯤ ꯆꯥꯡ ꯇꯤꯡꯈꯤꯁꯤ ꯃꯩꯇꯩ ꯆꯦꯡꯁꯤꯗ ꯚꯤꯖꯤꯇꯦꯕꯜꯁ ꯃꯌꯥꯝ ꯍꯥꯞꯆꯤꯜꯂꯒ ꯑꯂꯨꯒ ꯍꯥꯞꯄꯒ ꯇꯟꯅꯤ ꯑꯩꯅꯉꯁꯤ ꯍꯧꯔꯛꯀꯗꯧꯔꯤꯁꯤ ꯑꯗꯨꯒ ꯃꯌꯥꯝꯅ ꯌꯥꯝ ꯄꯥꯝꯅ ꯆꯥꯅꯕ ꯗꯣꯁꯥꯗ ꯍꯥꯞꯄ ꯌꯨꯕꯤꯅ ꯁꯦꯝꯕ ꯆꯠꯅꯤꯗꯣ ꯑꯗꯨꯁꯨ ꯉꯁꯤ ꯑꯩ ꯁꯦꯝꯕ ꯎꯠꯆꯔꯛꯀꯦ ꯉꯁꯤꯒꯤ ꯇꯟꯁꯤꯒ ꯌꯨꯕꯤꯒꯤ ꯆꯠꯅꯤꯁꯤꯒ ꯑꯅꯤꯁꯤ ꯌꯥꯝ ꯄꯛꯅꯕꯅꯤ ꯑꯗꯨꯗꯤ ꯃꯌꯥꯝ ꯍꯧꯃꯤꯟꯅꯔꯣꯁꯤ ꯆꯦꯡꯁꯤ ꯃꯍꯤ ꯀꯪꯅ ꯆꯤꯊꯣꯛꯑꯒ ꯊꯝꯃꯕꯅꯤ ꯐꯖꯅꯁꯨ ꯄꯣꯞꯄꯝꯃꯦ ꯑꯂꯨ ꯑꯐꯨꯠꯄ ꯈꯔꯁꯨ ꯍꯥꯞꯁꯤ ꯑꯂꯨ ꯍꯥꯞꯄꯤꯁꯤ ꯍꯣꯔꯦꯟ ꯇꯟꯁꯤ ꯊꯣꯠꯅꯉꯥꯏꯅꯤ ꯍꯥꯞꯇ꯭ꯔꯒꯗꯤ ꯍꯣꯔꯦꯟ ꯇꯟꯗꯣ ꯈꯔ ꯀꯟꯇꯛ ꯇꯥꯒꯅꯤ ꯑꯂꯨꯁꯤꯒ ꯆꯦꯡꯁꯤꯒ ꯒ꯭ꯔꯥꯏꯟꯗꯔꯗ ꯐꯖꯅ ꯇꯛꯈꯥꯏꯔꯨꯔꯁꯤ ꯁꯨꯃꯥꯏꯅ ꯄꯥꯏꯕꯗ ꯃꯔꯨ ꯌꯥꯎꯍꯜꯂꯣꯏꯗꯕꯅꯤ ꯐꯖꯅ ꯃꯣꯟ ꯂꯥꯎꯍꯟꯒꯗꯕꯅꯤ ꯃꯊꯛꯁꯤꯗ ꯇꯤꯜꯍꯧ ꯀꯨꯞꯅ ꯁꯣꯏꯕ ꯈꯔ ꯍꯥꯞꯆꯤꯜꯂꯁꯤ ꯈꯥꯃꯦꯟ ꯑꯁꯤꯟꯕ ꯑꯁꯤꯁꯨ ꯀꯨꯞꯅ ꯁꯣꯏꯔꯒ ꯍꯥꯞꯄꯤꯌꯨ ꯒꯖꯔ ꯑꯁꯤꯗꯤ ꯄꯥꯅ ꯁꯣꯏꯔꯒ ꯍꯥꯞꯄꯤꯌꯨ ꯑꯩꯒꯤꯁꯤꯗꯤ ꯁꯤꯠꯂꯒ ꯍꯥꯞꯆꯕꯅꯤ ꯀꯦꯞꯁꯤꯀꯝ ꯑꯁꯤꯁꯨ ꯀꯨꯞꯅ ꯁꯣꯏꯔꯒ ꯍꯥꯞꯄꯤꯌꯨ ꯀꯔꯤ ꯄꯇꯥ ꯑꯁꯤꯁꯨ ꯁꯥꯡꯂꯞ ꯁꯣꯏꯔꯒ ꯍꯥꯞꯄꯤꯌꯨ ꯀꯔꯤ ꯄꯇꯥꯁꯤ ꯃꯅꯤꯄꯨꯔꯗ ꯅꯔꯁꯤꯡ ꯃꯅꯥ ꯍꯥꯏꯅ ꯀꯧꯏ ꯍꯥꯏꯅꯩ ꯃꯣꯔꯣꯛ ꯇꯦꯛꯄ ꯈꯔ ꯄꯥꯅ ꯁꯣꯏꯔꯒ ꯍꯥꯞꯆꯔꯦ ꯐꯗꯤꯒꯣꯝꯁꯨ ꯈꯔ ꯍꯥꯞꯁꯤ ꯃꯅꯝ ꯅꯨꯡꯁꯤꯅꯕ ꯊꯨꯝꯁꯨ ꯍꯥꯞꯄꯧꯔꯁꯤ ꯃꯌꯥꯝꯅ ꯆꯥꯡ ꯌꯦꯡꯉꯒ ꯍꯥꯞꯄꯤꯌꯨ ꯀꯨꯀꯤꯡ ꯁꯣꯗꯥ ꯈꯔ ꯍꯥꯞꯁꯤ ꯍꯣꯔꯦꯟ ꯀꯥꯝꯈꯠꯅꯕ ꯎꯇꯤ ꯊꯣꯡꯕꯗ ꯍꯥꯞꯅꯕ ꯁꯣꯗꯥꯗꯨꯅꯤ ꯁꯤ ꯃꯤꯅꯤꯠ 10ꯃꯨꯛꯇꯪ ꯔꯦꯁ ꯇꯧꯍꯟꯈꯤꯁꯤ ꯃꯔꯛꯁꯤꯗ ꯌꯨꯕꯤꯒꯤ ꯆꯠꯅꯤꯗꯣ ꯁꯦꯝꯅꯕ ꯇꯧꯍꯧꯔꯁꯤ ꯑꯍꯥꯟꯕꯗ ꯕꯗꯥꯝ ꯈꯔ ꯀꯪꯅ ꯉꯧꯔꯁꯤ ꯌꯨꯕꯤꯁꯦ ꯃꯅꯤꯡꯒꯤ ꯑꯃꯨꯕ ꯃꯀꯨꯗꯣ ꯂꯧꯊꯣꯛꯄꯤꯌꯨ ꯑꯁꯤꯁꯨ ꯃꯀꯛ ꯀꯛꯍꯧꯔꯁꯤ ꯍꯣꯔꯦꯟ ꯇꯛꯈꯥꯏꯕꯗ ꯅꯨꯡꯉꯥꯏꯅꯕ ꯁꯤꯡꯁꯤ ꯌꯥꯝ ꯆꯥꯎꯅ ꯂꯧꯕꯤꯒꯅꯨ ꯌꯨꯕꯤꯁꯤꯅ ꯃꯁꯨꯡ 3ꯅꯤ ꯁꯤꯡꯁꯤꯅ ꯈꯨꯗꯣꯝꯕꯤ ꯇꯥꯡꯃꯨꯛꯇꯅꯤ ꯃꯣꯔꯣꯛ ꯑꯇꯦꯛꯄꯁꯨ 1 ꯍꯥꯞꯁꯤ ꯕꯗꯥꯝꯁꯤ ꯏꯪꯂꯦ ꯑꯁꯤꯁꯨ ꯃꯀꯨ ꯈꯣꯛꯑꯒ ꯍꯥꯞꯆꯤꯜꯂꯁꯤ ꯊꯨꯝꯁꯨ ꯈꯔ ꯍꯥꯞꯆꯤꯜꯂꯁꯤ ꯃꯍꯤꯁꯨ ꯑꯣꯏꯅꯕ ꯇꯛꯈꯥꯏꯕꯗꯁꯨ ꯅꯨꯡꯉꯥꯏꯅꯕ 이싱수 khara happaurase Sina loidri sida morok kansi tawraga hapkhidoini hangam tha oina sijinabiu aduna hawba henbane hangam maru khara
morok akangba ama, kari pata mana khara, sini mayam yubi gi chutney si sulore banina tando amu hongna ba taurase khang si sare thau khara taisilase khabaigi maning sina sumaina tairaga tanje paanbiyo mai se khwaidagi anembada laitharaga tanje haudoini natradi manung se muloroi mathakki isingi saruk singje loina kangsin khre matang sida mathak sida thau khra tai haurase manung si phajana munnaba sumaina khabaigina tanjigi mathakta sinthungna nambiyu tanji tha lauraga yam thotli ngasai hapkiba vegetable singdo manungda phajana yautra sisina tangi mahau su helandoini aduga hakjang su phandoini tanjigi khuthosi mayam yengbiyu yam haudo mandrane mayam su yumda amuktang try tawbiyu aduga kamain tawi haibado aingonda comment oina pibiro adubu mayam asigi tanje ama sabda pukse pik thanbane